ꯃꯊꯪꯒꯤ ꯑꯌꯨꯛꯇ ꯁꯅꯥ ꯌꯥꯝ ꯁꯥꯎꯅ ꯃꯄꯥꯒꯤ ꯃꯅꯥꯛꯇ ꯂꯥꯛꯏ꯫ ꯃꯄꯥꯗꯨ ꯑꯌꯨꯛ ꯉꯟꯅ ꯍꯧꯒꯠꯇꯨꯅ ꯍꯛꯆꯥꯡ ꯁꯥꯖꯦꯜ ꯇꯧꯗꯨꯅ ꯂꯩꯔꯝꯃꯤ꯫ ꯃꯆꯥꯅꯨꯄꯤꯅ ꯌꯥꯝꯅ ꯐꯤꯡꯅ ꯂꯥꯛꯄꯗꯨ ꯎꯕꯗ ꯍꯪꯂꯛꯏ, "ꯁꯅꯥ, ꯅꯪꯗꯤ ꯑꯌꯨꯛ ꯑꯉꯟꯕꯁꯤꯗ ꯏꯄꯥꯒꯤ ꯏꯅꯥꯛꯇ ꯂꯥꯛꯄꯗꯤ ꯀꯔꯤ ꯂꯩꯔꯕꯒꯦ?" ꯁꯅꯥꯗꯨ ꯌꯥꯝꯅ ꯁꯥꯎꯅ, "ꯄꯥꯕꯨꯡ, ꯑꯩꯈꯣꯏꯒꯤ ꯂꯩꯕꯥꯛꯀꯤ ꯁꯦꯅꯥꯄꯇꯤꯁꯦ ꯑꯃ ꯁꯤꯟꯗꯣꯛꯑꯁꯤ꯫" ꯃꯄꯥꯗꯨ ꯅꯣꯛꯇꯨꯅ, "ꯑꯦ, ꯀꯔꯤꯒꯤꯅꯣꯅꯦ ꯅꯪꯅ ꯑꯗꯨꯝꯅ ꯍꯥꯏꯔꯤꯕꯗꯤ? ꯃꯍꯥꯛꯅ ꯀꯩꯗꯧꯔꯒꯦ?" "ꯄꯥꯕꯨꯡ, ꯑꯩꯅ ꯇꯨꯃꯤꯟꯅ ꯁꯨꯝ ꯂꯩꯔꯒ ꯂꯥꯛꯄꯅꯦ꯫ ꯃꯍꯥꯛ ꯀꯥ ꯌꯥꯝꯅ ꯍꯦꯟꯖꯤꯜꯂꯛꯂꯦ꯫ ꯑꯇꯣꯞꯄ ꯅꯨꯄꯤꯗꯒꯤ ꯍꯦꯟꯗꯣꯛꯂꯒ ꯑꯩꯉꯣꯟꯗ ꯐꯥꯎꯕ ꯃꯍꯥꯛꯅ ꯈꯨꯗꯨꯝ ꯆꯟꯅꯕ ꯍꯣꯠꯅꯔꯛꯂꯦ꯫ ꯑꯩꯒꯤ ꯏꯆꯥꯁꯤꯗꯤ ꯉꯥꯎꯔꯦꯗꯅ꯫ ꯃꯕꯨꯡꯅꯤ ꯈꯟꯗꯅ ꯁꯨꯝ ꯂꯛꯅꯕ ꯑꯣꯏꯔꯝꯒꯅꯤꯅꯦ꯫ ꯍꯦꯟꯅ ꯈꯟꯖꯤꯜꯂꯨꯅꯨꯀꯣ꯫ ꯃꯤ ꯑꯣꯏꯅ ꯄꯣꯛꯂꯕꯗꯤ ꯌꯦꯛꯅꯕ ꯈꯔꯗꯤ ꯂꯩꯕ ꯇꯥꯕꯅꯤ꯫ ꯃꯍꯥꯛꯅ ꯃꯥꯏꯊꯤꯕ ꯄꯤꯔꯝꯕ ꯂꯩꯕꯥꯛ ꯀꯌꯥꯒꯤ ꯃꯤꯁꯤꯡꯅꯗꯤ ꯃꯍꯥꯛ ꯑꯁꯦ ꯌꯦꯛꯅꯕꯅꯤ ꯍꯥꯏꯅ ꯈꯜꯂꯝꯒꯅꯤ꯫ ꯑꯗꯨꯕꯨ ꯃꯍꯥꯛ ꯂꯩꯔꯝꯕꯅ ꯑꯩꯈꯣꯏꯒꯤ ꯂꯩꯕꯥꯛ ꯑꯁꯦ ꯁꯥꯟꯇꯤ ꯂꯩꯅ ꯍꯤꯡꯕ ꯉꯝꯂꯤꯕꯅꯤ꯫" "ꯑꯗꯨ ꯑꯗꯥ ꯈꯪꯗꯦ꯫ ꯃꯍꯥꯛꯅ ꯉꯔꯥꯡ ꯑꯩꯉꯣꯟꯗ ꯇꯧꯔꯛꯂꯤꯕ ꯃꯑꯣꯡꯗꯣ ꯑꯩ ꯌꯥꯅꯤꯡꯗꯦ ꯍꯥꯏꯁꯤꯅꯦ꯫" "ꯉꯥꯏꯈꯣ, ꯉꯥꯏꯈꯣ꯫ ꯃꯍꯥꯛꯅ ꯅꯉꯣꯟꯗ ꯀꯩꯗꯧꯔꯛꯏꯕ?" "ꯑꯩꯅ ꯇꯨꯝꯂꯝꯗꯥꯏꯗ ꯃꯄꯥꯟꯗ ꯍꯛꯆꯤꯠ ꯂꯥꯡꯗꯨꯅ ꯐꯝꯂꯒ ꯂꯩꯔꯤꯉꯩ ꯃꯍꯥꯛꯅ ꯆꯪꯂꯛꯂꯒ ꯑꯩꯕꯨ ꯅꯨꯄꯤꯅꯤ ꯍꯥꯏꯕꯒꯤ ꯃꯇꯥꯒꯨꯝꯅ ꯃꯍꯥꯛꯀꯤ ꯊꯥꯡ ꯑꯗꯨ ꯎꯠꯇꯨꯅ ꯑꯩꯉꯣꯟꯗ ꯐꯥꯎꯕ ꯑꯐꯥꯎ ꯁꯥꯔꯝꯃꯤ꯫" ꯅꯤꯡꯊꯧꯗꯨ ꯁꯥꯎꯕꯒꯤ ꯃꯍꯨꯠꯇ ꯅꯣꯛꯊꯣꯔꯛꯏ꯫ "ꯏꯆꯥꯅ ꯊꯃꯣꯏ ꯄꯦꯟꯅ ꯁꯥꯎꯔꯤꯗꯨꯗꯤ ꯑꯗꯨꯒꯤ ꯑꯣꯏꯔꯦ꯫ ꯃꯍꯥꯛꯀꯤꯗꯤꯅꯦ, ꯊꯥꯡꯁꯦ ꯈꯨꯠ ꯆꯥꯕ ꯈꯨꯠꯂꯥꯏꯅꯤ꯫ ꯑꯗꯨꯅ ꯁꯨꯡꯊꯥ ꯊꯥꯗꯕꯅꯤ꯫ ꯁꯨꯝ ꯃꯆꯟ ꯑꯃꯅꯤ ꯈꯜꯂꯒ ꯂꯛꯅꯕ ꯑꯣꯏꯔꯝꯒꯅꯤꯗ꯫" "ꯅꯠꯇꯦ ꯍꯥꯏꯕꯅꯤ ꯄꯥꯕꯨꯡ꯫ ꯑꯩꯕꯨ ꯁꯦꯟꯅꯅꯕ ꯊꯝꯂꯤꯕ ꯅꯨꯄꯤꯁꯤꯡ ꯑꯗꯨꯗ ꯈꯨꯠ ꯊꯥꯒꯦ ꯐꯥꯎ ꯇꯧꯏ꯫" "ꯑꯗꯨꯗꯤꯅꯦ, ꯃꯈꯣꯏꯅ ꯁꯦꯅꯥꯄꯇꯤꯗ ꯑꯀꯥꯏꯕ ꯑꯃ ꯁꯣꯏꯗꯅ ꯇꯧꯔꯝꯒꯅꯤ꯫ ꯁꯅꯥ, ꯉꯥꯏꯍꯥꯛ ꯂꯩꯕꯒ ꯗꯔꯕꯥꯔꯗ ꯑꯃꯨꯛ ꯆꯠꯂꯗꯕꯅꯤ꯫ ꯏꯄꯥꯕꯨ ꯊꯦꯡꯉꯦꯅꯦꯍꯦ, ꯍꯛꯆꯥꯡ ꯁꯥꯖꯦꯜ ꯉꯥꯏꯍꯥꯛꯇ ꯇꯧꯈꯤꯒꯦꯁꯦ꯫" ꯑꯁꯤ ꯍꯥꯏꯔꯒ ꯃꯈꯥ ꯇꯧꯔꯤꯕ ꯊꯕꯛ ꯑꯗꯨꯗ ꯃꯥꯏ ꯑꯃꯨꯛ ꯑꯣꯟꯁꯤꯟꯈ꯭ꯔꯦ꯫ ꯁꯅꯥꯗꯣ ꯃꯈꯣꯜ ꯇꯞꯅ ꯃꯄꯥꯗ ꯁꯥꯎꯅ ꯆꯩꯗꯨꯅ ꯃꯍꯥꯛꯀꯤ ꯂꯩꯐꯝꯗ ꯑꯃꯨꯛ ꯂꯥꯛꯏ꯫ ꯃꯍꯥꯛꯀꯤ ꯀꯥ ꯌꯧꯔꯛꯄꯗ ꯃꯅꯥꯏ ꯅꯨꯄꯤꯁꯤꯡ ꯑꯗꯨꯅ ꯍꯪꯂꯛꯏ, "ꯑꯌꯨꯛ ꯑꯉꯟꯕꯁꯤꯗ ꯔꯥꯖꯀꯨꯃꯥꯔꯤꯕꯨ ꯀꯥꯏꯗ ꯂꯦꯡꯕꯤꯔꯨꯕꯅꯣ?" "ꯊꯕꯛ ꯑꯃ ꯆꯠꯂꯨꯕꯅꯦ꯫" ꯁꯣꯝ ꯅꯥꯀꯟꯗ ꯄꯥꯔꯤꯗꯨ ꯌꯥꯍꯧ ꯈꯔ ꯉꯟꯅ ꯍꯧꯒꯠꯇꯨꯅ ꯇꯧꯕ ꯌꯥꯕ ꯊꯕꯛ ꯈꯔ ꯇꯧꯔꯝꯃꯤ꯫ ꯊꯪꯅꯕ ꯅꯨꯃꯤꯠꯀꯤ ꯃꯃꯥꯡꯗ ꯅꯤꯡꯊꯧꯒ ꯃꯈꯣꯏ ꯑꯅꯤꯅ ꯋꯥꯔꯤ ꯁꯥꯟꯅꯈꯤꯕ ꯑꯗꯨ ꯅꯤꯡꯁꯤꯡꯂꯛꯏ꯫ "ꯄꯥꯔꯤ, ꯍꯌꯦꯡꯗꯤ ꯑꯩꯒꯤ ꯔꯥꯖꯀꯨꯃꯥꯔꯤ ꯍꯥꯏꯅꯕ ꯆꯠꯄꯗ ꯅꯪꯁꯨ ꯌꯥꯎꯒꯗꯕꯅꯤꯀꯣ?" "ꯏꯇꯥꯎ, ꯑꯩ ꯁꯣꯏꯗꯅ ꯌꯥꯎꯒꯅꯤ꯫ ꯑꯩꯅ ꯔꯥꯖꯀꯨꯃꯥꯔꯤꯕꯨ ꯅꯉꯣꯟꯗ ꯁꯣꯏꯗꯅ ꯁꯤꯟꯅꯒꯅꯤ꯫ ꯏꯇꯥꯎꯅ ꯑꯩꯕꯨ ꯃꯐꯝ ꯑꯁꯤꯗ ꯃꯌꯥꯝꯗꯒꯤ ꯊꯣꯏꯗꯣꯛ ꯍꯦꯟꯗꯣꯛꯅ ꯂꯨꯅ ꯇꯧꯔꯤꯕꯁꯤꯗꯤ ꯑꯩꯒꯤ ꯏꯆꯥ ꯄꯨꯝꯕ ꯏꯇꯥꯎꯗ ꯀꯠꯈ꯭ꯔꯕꯅꯤ꯫" "ꯐꯔꯦ, ꯑꯗꯨꯗꯤ ꯍꯌꯦꯡꯒꯤ ꯅꯨꯃꯤꯠꯁꯦ ꯌꯥꯝꯅ ꯐꯩ꯫ ꯅꯪ ꯁꯣꯏꯗꯅ ꯌꯥꯎꯗꯕ ꯌꯥꯗꯕꯅꯤꯀꯣ꯫" ꯅꯤꯡꯊꯧꯒ ꯃꯈꯣꯏ ꯑꯅꯤ ꯁꯥꯟꯅꯈꯤꯕ ꯋꯥꯔꯤ ꯑꯗꯨ ꯃꯍꯥꯛꯅ ꯅꯤꯡꯁꯤꯡꯂꯛꯏ꯫ ꯃꯍꯥꯛꯅ ꯆꯠꯂꯝꯗꯥꯏꯗ ꯃꯉꯣꯟꯗ ꯍꯥꯏꯔꯝꯗꯦ ꯍꯥꯏꯗꯨꯅ ꯁꯥꯎꯔꯝꯂꯅꯤ ꯍꯥꯏꯕ ꯈꯜꯂꯛꯏ꯫ "ꯃꯍꯥꯛ ꯂꯩꯕꯥꯛ ꯑꯁꯤꯒꯤ ꯅꯤꯡꯊꯧꯅꯤꯀꯣ꯫ ꯑꯩꯅ ꯏꯃꯥ ꯎꯅꯤꯡꯕ ꯍꯦꯟꯃꯟꯕꯅ ꯃꯍꯥꯛꯅ ꯍꯥꯏꯈꯤꯕ ꯑꯗꯨ ꯑꯩꯅ ꯀꯔꯤꯒꯤ ꯀꯥꯎꯔꯤꯕꯅꯣ? ꯑꯩ ꯉꯁꯤꯃꯛ ꯆꯠꯇꯕ ꯌꯥꯗꯦ꯫ ꯆꯠꯂꯝꯗꯥꯏ ꯑꯁꯤꯗ ꯉꯥꯟꯊꯣꯏꯒ ꯑꯃꯨꯛꯇꯗꯤ ꯎꯅꯍꯧꯈꯤꯒꯦ꯫" ꯑꯁꯤ ꯈꯜꯂꯒ ꯃꯍꯥꯛ ꯃꯈꯣꯡ ꯃꯈꯨꯠ ꯅꯥꯟꯅ ꯍꯥꯝꯗꯣꯛꯇꯨꯅ ꯁꯛꯌꯦꯡ ꯃꯤꯡꯁꯦꯜꯗ ꯌꯦꯡꯉꯤ꯫ ꯆꯅꯨꯗꯨ ꯍꯀꯥꯝ ꯋꯥ ꯋꯥ ꯆꯟꯗꯨꯅ ꯇꯨꯝꯕ ꯍꯧꯒꯠꯂꯛꯏ꯫ ꯃꯕꯨꯡꯅ ꯃꯀꯦ ꯁꯦꯝꯂꯝꯕꯗꯨ ꯎꯕꯗ ꯏꯉꯛ ꯉꯛꯈ꯭ꯔꯦ꯫ "ꯗꯗꯥ, ꯑꯌꯨꯛ ꯑꯉꯟꯕꯁꯤꯗ ꯏꯁꯥ ꯌꯥꯝ ꯅꯥꯟꯅ ꯂꯩꯔꯝꯃꯤꯁꯤꯕꯨ ꯀꯥꯏ ꯆꯠꯇꯣꯏꯅꯣ?" "ꯆꯅꯨ, ꯑꯩ ꯅꯆꯦ ꯉꯥꯟꯊꯣꯏ ꯎꯅꯔꯝꯂꯒ ꯍꯧꯖꯤꯛꯃꯛ ꯀꯣꯅꯨꯡꯗ ꯆꯠꯇꯕ ꯌꯥꯗ꯭ꯔꯦ꯫" "ꯀꯔꯤꯒꯤꯅꯣ ꯗꯗꯥ? ꯑꯗꯨꯗꯤ ꯂꯥꯛꯄꯁꯨ ꯉꯔꯥꯡ ꯈꯛꯇꯅꯦ꯫ ꯗꯗꯥꯒꯤ ꯃꯍꯨꯠ ꯁꯤꯟꯅꯕ ꯃꯤ ꯑꯝꯇ ꯂꯩꯍꯧꯗꯕ꯭ꯔꯣ?" "ꯑꯩꯁꯦ ꯏꯃꯥ ꯎꯅꯤꯡꯕ ꯍꯦꯟꯃꯟꯈꯤꯗꯅ ꯅꯤꯡꯊꯧꯅ ꯇꯧ ꯍꯥꯏꯕ ꯊꯕꯛ ꯑꯃ ꯇꯧꯔꯝꯗ꯭ꯔꯦ꯫ ꯑꯗꯨꯅ ꯑꯩ ꯆꯠꯇꯕ ꯌꯥꯗ꯭ꯔꯦ꯫ ꯉꯔꯥꯡꯅ ꯑꯃꯨꯛ ꯌꯨꯝꯁꯤꯗ ꯑꯗꯨꯝ ꯂꯩꯔꯅꯤ ꯑꯃꯨꯛ ꯍꯥꯏ, ꯑꯗꯨꯒ ꯉꯁꯤꯅ ꯑꯃꯨꯛ ꯆꯠꯂꯅꯤ ꯍꯥꯏ꯫ ꯍꯌꯦꯡꯅ ꯑꯃꯨꯛ ꯀꯩ ꯍꯥꯏꯔꯛꯇꯣꯏꯅꯣ ꯈꯪꯗ꯭ꯔꯦꯗ꯫ ꯑꯩ ꯊꯦꯡꯉꯁꯦ, ꯀꯣꯟꯅ ꯋꯥꯔꯤ ꯁꯥꯟꯅꯔꯁꯦ꯫ ꯅꯅꯝꯃꯗꯣ ꯎꯗꯕ ꯀꯨꯏꯔꯦ꯫ ꯃꯍꯥꯛꯀꯤ ꯃꯁꯛꯇꯣ ꯑꯃꯨꯛꯇꯪ ꯌꯦꯡꯂꯝꯂꯒ ꯐꯠ ꯍꯜꯂꯛꯀꯅꯤꯌꯦ꯫" ꯑꯁꯤ ꯍꯥꯏꯔꯒ ꯆꯦꯟꯆꯠ ꯇꯧꯗꯨꯅ ꯊꯣꯛꯈ꯭ꯔꯦ꯫ ꯏꯅꯝꯃ ꯀꯥꯏꯅ ꯂꯧꯐꯥꯎ ꯂꯧꯗ꯭ꯔꯤꯉꯩꯁꯤꯗ꯫ ꯑꯌꯨꯛ ꯑꯉꯟꯕ ꯃꯇꯝ ꯑꯣꯏꯕꯒꯤ ꯂꯩꯔꯛ ꯈꯨꯜꯂꯛꯇ ꯃꯤ ꯏꯆꯠ ꯆꯠꯅꯗ꯭ꯔꯤ꯫ ꯄꯥꯔꯤꯗꯨ ꯋꯥꯈꯜ ꯌꯥꯝꯅ ꯅꯨꯡꯉꯥꯏꯅ ꯂꯥꯛꯄꯗ ꯉꯥꯟꯊꯣꯏꯅ ꯂꯩꯔꯤꯕ ꯌꯨꯝ ꯑꯗꯨꯒꯤ ꯊꯣꯡꯒꯥꯜ ꯑꯗꯨ ꯌꯧꯁꯤꯜꯂꯛꯂꯦ꯫ ꯃꯅꯨꯡꯗ ꯆꯪꯕꯗꯤ ꯀꯤꯕꯅ ꯊꯣꯡꯒꯥꯜꯗꯒꯤ ꯆꯦꯞꯊ ꯆꯦꯞꯊꯗꯨꯅ ꯌꯦꯡꯉꯤ꯫ ꯉꯥꯟꯊꯣꯏꯒꯤ ꯃꯄꯥꯗꯤ ꯍꯧꯒꯠꯇꯨꯅ ꯁꯨꯃꯥꯡꯗ ꯆꯠꯄꯗꯨ ꯎꯏ꯫ ꯃꯍꯥꯛ ꯉꯥꯟꯊꯣꯏꯒꯤ ꯁꯛꯇꯝ ꯑꯗꯨ ꯎꯅꯤꯡꯕꯅ ꯌꯥꯝꯅ ꯂꯥꯡꯇꯛꯅꯔꯝꯃꯤ꯫ "ꯑꯩꯕꯨ ꯍꯦꯛꯇ ꯆꯪꯁꯤꯜꯂꯁꯤꯔꯅꯦ? ꯃꯄꯥꯁꯦ ꯌꯥꯝ ꯁꯥꯊꯤꯕꯅꯤꯅꯦ꯫ ꯑꯩꯅ ꯑꯉꯥꯡ ꯑꯣꯏꯔꯤꯉꯩꯗ ꯃꯈꯣꯏꯗ ꯆꯪꯕꯗ ꯌꯥꯝꯅ ꯐꯨꯔꯛꯈꯤꯕꯅꯤ꯫ ꯍꯧꯖꯤꯛꯁꯨ ꯁꯥꯊꯤꯔꯝꯈꯤꯅꯤꯅꯦ꯫" ꯃꯇꯥꯡ ꯆꯥꯅ ꯑꯉꯥꯡ ꯈꯔ ꯉꯥꯟꯊꯣꯏꯒꯤ ꯊꯣꯡꯒꯥꯜꯗꯒꯤ ꯂꯝꯖꯥꯎꯗ ꯁꯥꯟꯅꯕ ꯆꯦꯟꯊꯣꯔꯛꯏ꯫ ꯄꯥꯔꯤ ꯃꯄꯥꯁꯨ ꯅꯤꯡꯊꯧꯒꯤ ꯑꯆꯥꯟꯕ ꯃꯅꯥꯏꯅꯤ꯫ ꯄꯥꯔꯤꯗꯤ ꯃꯇꯝ ꯑꯌꯥꯝꯕꯗ ꯀꯣꯅꯨꯡꯗ ꯂꯩꯔꯛꯏ, ꯌꯨꯝꯗ ꯀꯌꯥ ꯂꯩꯔꯛꯇꯦ꯫ ꯑꯗꯨꯅ ꯈꯨꯜ ꯑꯗꯨꯒꯤ ꯑꯉꯥꯡꯅꯗꯤ ꯄꯥꯔꯤ ꯑꯁꯤ ꯃꯈꯣꯏ ꯂꯩꯀꯥꯏꯒꯤ ꯃꯤꯅꯤ ꯍꯥꯏꯕ ꯐꯥꯎꯕ ꯈꯪꯂꯝꯗꯦ꯫ ꯄꯥꯔꯤ ꯎꯕꯗ ꯃꯈꯣꯏ ꯆꯦꯜꯂꯛꯄ ꯑꯉꯥꯡꯁꯤꯡ ꯑꯗꯨ ꯂꯦꯞꯇꯨꯅ ꯇꯨꯃꯤꯟꯅ ꯂꯩꯈ꯭ꯔꯦ꯫ "ꯅꯅꯥꯎ, ꯁꯤꯗ ꯀꯀꯥ ꯋꯥ ꯑꯝꯇ ꯍꯥꯏꯒꯦ ꯂꯥꯛꯑꯣ꯫" ꯑꯉꯥꯡꯁꯤꯡ ꯑꯗꯨ ꯈꯔ ꯀꯤꯊꯤ ꯀꯤꯔꯨꯝ ꯇꯧꯗꯨꯅ ꯂꯩ꯫ "ꯑꯩꯉꯣꯟꯗ ꯀꯤꯔꯤꯔꯣ ꯅꯈꯣꯏꯒꯤꯁꯦ? ꯀꯤꯒꯅꯨ, ꯀꯤꯒꯅꯨ꯫ ꯑꯩꯁꯨ ꯅꯈꯣꯏꯒꯤ ꯈꯨꯜ ꯑꯁꯤꯒꯤ ꯃꯤꯅꯦ꯫ ꯑꯉꯥꯡ ꯑꯣꯏꯔꯤꯉꯩꯗꯒꯤꯅꯦ ꯅꯤꯡꯊꯧꯒꯤ ꯀꯣꯅꯨꯡꯗ ꯂꯩꯈꯤꯕꯅ ꯅꯈꯣꯏꯅ ꯑꯩꯕꯨ ꯃꯁꯛ ꯈꯪꯗꯕꯅꯦ꯫" ꯑꯉꯥꯡꯁꯤꯡ ꯑꯗꯨ ꯀꯣꯅꯨꯡ ꯄꯜꯂꯛꯄ ꯑꯗꯨꯗ ꯌꯥꯝꯅ ꯈꯪꯅꯤꯡꯅ ꯍꯪꯂꯛꯏ, "ꯀꯀꯥ, ꯀꯣꯅꯨꯡꯗ ꯂꯩꯕꯁꯦ ꯌꯥꯝ ꯅꯨꯡꯉꯥꯏꯕ꯭ꯔꯥ? ꯑꯩꯈꯣꯏ ꯃꯃꯥꯅ ꯍꯥꯏꯕꯗ ꯅꯤꯡꯊꯧꯗꯤ ꯌꯥꯝ ꯏꯅꯥꯛ ꯈꯨꯜꯂꯤ, ꯇꯧꯅꯤꯡꯕ ꯇꯧꯕ ꯉꯝꯃꯤ, ꯁꯅꯥꯁꯨ ꯃꯌꯥꯝ ꯂꯩ ꯍꯥꯏ꯫ ꯃꯈꯣꯏꯒꯤ ꯃꯆꯥꯁꯤꯡꯗꯤ ꯆꯥꯅꯤꯡꯕ ꯑꯊꯨꯝꯕꯁꯨ ꯂꯣꯏꯅ ꯆꯥꯕ ꯐꯪꯉꯤ ꯍꯥꯏ꯫ ꯅꯣꯏꯁꯨ ꯑꯊꯨꯝꯕ ꯆꯥꯅꯤꯡꯕ꯭ꯔꯣ?" "ꯆꯥꯅꯤꯡꯉꯦ꯫" ꯑꯁꯤ ꯍꯥꯏꯔꯒ ꯑꯉꯥꯡꯁꯤꯡ ꯑꯗꯨ ꯄꯥꯔꯤꯒꯤ ꯃꯅꯥꯛꯇ ꯆꯦꯟꯁꯤꯜꯂꯛꯇꯨꯅ ꯃꯈꯣꯏꯒꯤ ꯑꯊꯨꯝꯕ ꯄꯤꯌꯨ ꯍꯥꯏꯗꯨꯅ ꯃꯈꯨꯠ ꯇꯤꯡꯊꯣꯔꯛꯏ꯫ "ꯑꯗꯨꯗꯤ ꯅꯈꯣꯏ ꯑꯩꯅ ꯍꯥꯏꯕ ꯄꯥꯈꯣꯜ ꯑꯃ ꯍꯥꯟꯅ ꯆꯠꯄ ꯇꯥꯕ꯫" "ꯑꯩ ꯆꯠꯀꯦ꯫ ꯑꯩ ꯆꯠꯀꯦ꯫ ꯑꯩ ꯆꯠꯀꯅꯤ꯫ ꯑꯩꯅ ꯍꯥꯟꯅ ꯈꯨꯝꯕ ꯍꯥꯜꯂꯤ꯫" ꯑꯉꯥꯡꯁꯤꯡ ꯑꯗꯨ ꯑꯃꯅ ꯑꯃꯗꯒꯤ ꯍꯥꯜꯂꯤ ꯍꯥꯏꯗꯨꯅ ꯃꯔꯩ ꯀꯟꯅ ꯌꯦꯠꯅꯔꯝꯃꯤ꯫ "ꯅꯈꯣꯏ ꯈꯨꯗꯤꯡꯃꯛꯀꯤꯅꯦ ꯑꯩꯅ ꯑꯊꯨꯝꯕ ꯑꯃꯃꯝ ꯂꯣꯏꯅ ꯄꯤꯒꯅꯤ꯫ ꯅꯈꯣꯏ ꯌꯨꯝꯁꯤꯗ ꯂꯩꯔꯤꯕ ꯂꯩꯁꯥꯕꯤ ꯃꯁꯛ ꯃꯇꯧ ꯐꯖꯕꯤ ꯉꯥꯟꯊꯣꯏꯗꯣ ꯈꯪꯕ꯭ꯔꯥ?" "ꯈꯪꯉꯤ꯫ ꯃꯥꯗꯤ ꯑꯩꯈꯣꯏ ꯕꯕꯥꯌꯥꯏꯒꯤ ꯃꯆꯥꯅꯦ, ꯑꯩꯒꯤ ꯆꯦꯝꯆꯥꯅꯦ꯫" "ꯅꯈꯣꯏ ꯑꯃ ꯑꯅꯤꯅꯅꯦ ꯃꯥꯒꯤ ꯃꯅꯥꯛꯇ ꯆꯪꯗꯨꯅ ꯄꯥꯔꯤ ꯀꯧꯕ ꯅꯨꯄꯥ ꯑꯃꯅ ꯑꯩꯈꯣꯏꯒꯤ ꯊꯣꯡꯒꯥꯜꯗ ꯉꯥꯏꯗꯨꯅ ꯂꯩꯍꯧꯋꯦ ꯍꯥꯏꯗꯨꯅ ꯑꯃꯨꯛꯇ ꯍꯥꯏꯔꯨꯆꯣ꯫ ꯑꯗꯨꯒꯅꯦ ꯍꯦꯛ ꯊꯣꯛꯂꯛꯄꯒ ꯑꯩꯅ ꯅꯈꯣꯏꯒꯤ ꯑꯊꯨꯝꯕ ꯄꯤꯒꯅꯤ꯫ ꯇꯣꯝꯕ, ꯑꯩꯈꯣꯏ ꯑꯅꯤ ꯆꯪꯉꯨꯔꯁꯤ ꯂꯥꯛꯑꯣ꯫" ꯑꯁꯤ ꯍꯥꯏꯅꯔꯒ ꯑꯉꯥꯡ ꯑꯅꯤꯗꯨ ꯀꯟꯅ ꯑꯃꯨꯛ ꯌꯨꯝꯂꯣꯝꯗ ꯆꯦꯟꯁꯤꯟꯈꯤ꯫ ꯄꯥꯔꯤꯅ ꯑꯉꯥꯡ ꯑꯅꯤ ꯑꯗꯨꯗ ꯇꯨꯃꯤꯟꯅ ꯍꯥꯏꯌꯨ ꯍꯥꯏꯗꯨꯅ ꯋꯥ ꯃꯦꯟꯈꯤꯗꯕꯅ ꯁꯨꯃꯥꯡ ꯍꯦꯛ ꯌꯧꯈꯤꯕꯒ ꯉꯥꯟꯊꯣꯏꯒꯤ ꯃꯤꯡ ꯀꯧꯔ ꯀꯧꯔꯒ ꯆꯦꯟꯁꯤꯟꯈꯤ꯫ ꯉꯥꯟꯊꯣꯏꯒꯤ ꯃꯃꯥꯅ, "ꯀꯔꯤꯒꯤꯅꯣ ꯅꯈꯣꯏꯅ ꯑꯌꯨꯛ ꯑꯉꯟꯕꯁꯤꯗ ꯅꯆꯦ ꯉꯥꯟꯊꯣꯏ ꯀꯧꯔꯤꯕꯗꯤ?" "ꯅꯨꯄꯥ ꯑꯃꯅꯅꯦ, ꯏꯆꯦ ꯉꯥꯟꯊꯣꯏꯗꯣ ꯊꯣꯡꯒꯥꯟꯗ ꯎꯅꯁꯤ ꯊꯣꯔꯛꯑꯣ ꯍꯥꯏꯔꯤꯕ꯫" ꯑꯁꯤ ꯍꯥꯏꯔꯒ ꯉꯥꯟꯊꯣꯏꯒꯤ ꯀꯥꯗ ꯃꯃꯥꯏ ꯏꯊꯛ ꯊꯛꯅ ꯆꯦꯟꯁꯤꯟꯈꯤ꯫ ꯉꯥꯟꯊꯣꯏꯒꯤ ꯃꯃꯥꯗꯨ ꯊꯣꯡꯒꯥꯜꯗ ꯀꯅꯥ ꯂꯩ ꯍꯥꯏꯗꯨꯅ ꯌꯦꯡꯉꯤ꯫ ꯃꯄꯥꯗꯨꯁꯨ ꯀꯅꯥꯅꯣ ꯈꯪꯅꯤꯡꯕꯅ ꯍꯧꯒꯠꯇꯨꯅ ꯌꯦꯡꯂꯛꯏ꯫ ꯅꯨꯄꯥ ꯑꯃ ꯊꯣꯡꯒꯥꯜꯗ ꯑꯉꯥꯡ ꯃꯌꯥꯝꯒ ꯂꯩꯕꯗꯨ ꯎꯕꯗ ꯃꯇꯩ ꯃꯅꯥꯎ ꯑꯗꯨ ꯄ꯭ꯔꯞ ꯄ꯭ꯔꯞ ꯊꯣꯛꯂꯛꯏ꯫ ꯊꯣꯡꯒꯥꯜꯗ ꯂꯩꯍꯧꯔꯤꯕ ꯑꯉꯥꯡꯁꯤꯡ ꯑꯗꯨꯗꯒꯤ ꯈꯔ ꯁꯤꯡꯕ ꯑꯃꯅ ꯄꯥꯔꯤꯗ ꯍꯪꯂꯛꯏ, "ꯀꯀꯥ, ꯅꯪ ꯑꯩꯈꯣꯏ ꯉꯥꯟꯊꯣꯏꯒꯤ ꯃꯃꯥꯟꯅꯕꯔꯥ?" "ꯎꯝ, ꯍꯧꯖꯤꯛꯇꯤ ꯃꯃꯥꯟꯅꯕ ꯑꯣꯏꯔꯤ꯫ ꯈꯔ ꯂꯩꯔꯒꯅꯅꯦ, ꯑꯩꯁꯦ ꯃꯥꯒꯤ ꯑꯣꯏꯗꯧꯔꯤꯕ꯫ ꯏꯆꯦ ꯉꯥꯟꯊꯣꯏꯒꯤꯗꯤꯅꯦ, ꯃꯍꯥꯛꯀꯤ ꯅꯨꯄꯥ ꯂꯩꯕꯅꯤ꯫ ꯃꯈꯣꯏ ꯑꯅꯤ ꯅꯨꯡꯇꯤꯒꯤ ꯈꯨꯜꯒꯤ ꯆꯤꯡꯈꯣꯡꯗ ꯎꯅꯕꯅꯤ꯫ ꯃꯍꯥꯛꯇꯤ ꯄꯩꯁꯥ ꯌꯥꯝꯅꯁꯨ ꯄꯥꯏ꯫ ꯃꯍꯥꯛꯅ ꯁꯤꯗ ꯂꯥꯛꯄ ꯈꯨꯗꯤꯡꯒꯤ ꯑꯍꯥꯎꯕ ꯉꯥꯃꯨꯛꯁꯨ ꯃꯌꯥꯝ ꯄꯨꯔꯛꯏ꯫" ꯄꯥꯔꯤꯗꯨ ꯃꯆꯤꯟ ꯁꯨꯛꯂꯞ ꯇꯧꯔꯛꯏ꯫ "ꯑꯕꯦꯝꯃ, ꯅꯪꯅ ꯍꯥꯏꯔꯤꯕꯗꯣ ꯑꯁꯦꯡꯕꯔꯥ?" "ꯑꯁꯦꯡꯕꯅꯦ꯫ ꯅꯣꯡꯃꯁꯨ ꯃꯈꯣꯏ ꯑꯅꯤ ꯑꯊꯦꯡꯕꯗ ꯎꯅꯔꯝꯃꯦ ꯍꯥꯏꯗꯨꯅ ꯃꯌꯥꯝꯅ ꯀꯩꯅꯥ ꯀꯠꯀꯦ ꯇꯧꯔꯤꯕ꯫" ꯑꯁꯨꯝꯅ ꯋꯥꯔꯤ ꯁꯥꯟꯅꯔꯤꯉꯩ ꯃꯅꯨꯡꯗ ꯆꯪꯈꯤꯕ ꯑꯉꯥꯡ ꯑꯗꯨ ꯉꯥꯟꯊꯣꯏꯒꯤ ꯐꯃꯨꯡ ꯃꯃꯥꯡꯗ ꯂꯦꯞꯂꯒ ꯍꯥꯏꯔꯛꯏ, "ꯆꯤꯆꯦ, ꯆꯤꯆꯦ, ꯊꯣꯡꯒꯥꯜꯗ ꯅꯨꯄꯥ ꯑꯃꯅ ꯑꯃꯨꯛꯇ ꯊꯣꯛꯂꯛꯑꯣ ꯍꯥꯏꯍꯧꯋꯦ꯫" ꯉꯥꯟꯊꯣꯏ ꯃꯃꯤꯠ ꯃꯅꯥ ꯁꯤꯡꯉꯛꯇꯨꯅ, "ꯅꯅꯥꯎ, ꯑꯁꯦꯡꯕꯩꯔꯣ ꯅꯪ ꯍꯥꯏꯗꯣ?" "ꯃꯥꯅꯦ, ꯑꯁꯦꯡꯕꯒꯤꯅꯦ꯫ ꯍꯧꯖꯤꯛꯁꯨꯅꯦ ꯅꯪ ꯉꯥꯏꯗꯨꯅ ꯂꯩꯍꯧꯔꯤ꯫ ꯑꯊꯨꯝꯕ ꯄꯤꯖꯅꯤ ꯍꯥꯏꯔꯒ ꯅꯪꯕꯨ ꯀꯧꯔꯨꯆꯣꯅ ꯊꯥꯖꯤꯜꯂꯛꯏꯅꯦ꯫" ꯉꯥꯟꯊꯣꯏꯗꯨ ꯀꯅꯥꯅꯣ ꯍꯥꯏꯗꯨꯅ ꯐꯃꯨꯡꯗꯒꯤ ꯀꯨꯝꯊꯔꯛꯇꯨꯅ ꯊꯣꯛꯂꯛꯏ꯫ ꯊꯣꯡꯒꯥꯜꯒꯤ ꯃꯇꯣꯟꯗ ꯃꯃꯥꯒ ꯃꯄꯥꯒꯅ ꯅꯨꯄꯥ ꯑꯃꯒ ꯋꯥꯔꯤ ꯁꯥꯟꯅꯕꯗꯨ ꯎꯕꯗ ꯃꯍꯥꯛꯁꯨ ꯊꯣꯛꯂꯛꯏ꯫ "ꯕꯨꯡꯉꯣ, ꯅꯪꯂ ꯑꯩꯈꯣꯏ ꯉꯥꯟꯊꯣꯏ ꯍꯪꯉꯦ ꯍꯥꯏꯁꯦ?" ꯄꯥꯔꯤꯗꯨ ꯉꯥꯟꯊꯣꯏꯒꯤ ꯃꯃꯥ ꯃꯄꯥ ꯎꯕꯗ ꯌꯥꯝꯅ ꯄꯥꯈꯠꯂꯝꯃꯤ꯫ ꯇꯞꯅ ꯍꯧꯒꯠꯂꯛꯇꯨꯅ, "ꯃꯥꯅꯤ ꯄꯥꯕꯨꯡ꯫" "ꯅꯪꯕꯨ ꯑꯋꯥꯡ ꯂꯩꯀꯥꯏꯒꯤ ꯑꯉꯥꯡꯗꯨ ꯅꯠꯇ꯭ꯔꯅꯦ?" "ꯃꯥꯅꯤ ꯄꯥꯕꯨꯡ꯫" ꯉꯥꯟꯊꯣꯏꯒꯤ ꯃꯄꯥꯗꯨ ꯐ꯭ꯔꯪ ꯂꯥꯎꯅ ꯁꯥꯎꯒꯠꯂꯛꯏ꯫ "ꯅꯣꯏꯒꯤ ꯅꯄꯥ ꯑꯁꯤꯕꯗꯨꯅ ꯁꯤꯔꯝꯗꯥꯏꯗ ꯑꯩꯉꯣꯟꯗ ꯄꯥꯕꯨꯡ ꯀꯧ ꯍꯥꯏꯅ ꯇꯥꯛꯂꯝꯕ꯭ꯔꯣ? ꯅꯄꯥꯗꯨꯁꯨ ꯅꯤꯡꯊꯧꯒꯤ ꯃꯤꯅꯥꯏ ꯑꯣꯏꯅ ꯑꯗꯨꯝ ꯁꯤꯈ꯭ꯔꯕ ꯅꯠꯇ꯭ꯔꯣ? ꯅꯪꯅ ꯍꯧꯖꯤꯛ ꯐꯥꯎꯕ ꯃꯇꯧ ꯀꯔꯝꯅ ꯍꯤꯡꯂꯤꯕꯅꯣ?" ꯄꯥꯔꯤꯗꯨ ꯑꯀꯤꯕ ꯑꯃꯗꯤ ꯁꯥꯎꯅꯤꯡꯕ ꯋꯥꯈꯜ ꯑꯅꯤꯁꯤ ꯄꯨꯜꯂꯦ꯫ "ꯄꯥꯕꯨꯡ, ꯆꯩꯅꯤꯡꯕ ꯉꯥꯡꯅꯤꯡꯕ ꯂꯩꯔꯕꯁꯨ ꯅꯆꯥꯃꯛꯅꯤ ꯈꯜꯂꯒ ꯈꯨꯠ ꯄꯦꯟꯅ ꯋꯥꯔꯛꯄꯤꯌꯨ꯫ ꯑꯗꯨꯕꯨ ꯁꯤꯈ꯭ꯔꯕ ꯑꯩꯒꯤ ꯏꯄꯥꯕꯨꯗꯤ ꯄꯟꯕꯤꯒꯅꯨ꯫" ꯉꯥꯟꯊꯣꯏꯒꯤ ꯃꯄꯥꯗꯣ ꯎꯁꯤꯠꯇꯅ ꯅꯣꯛꯏ꯫ "ꯃꯤꯅꯤꯅ ꯅꯄꯥꯒꯁꯨ ꯅꯨꯡꯁꯤꯕ ꯐꯥꯎꯔꯤꯕꯅꯤꯅꯦ꯫ ꯅꯄꯥꯗꯨꯁꯨ ꯅꯤꯡꯊꯧꯒꯤ ꯑꯆꯥꯟꯕ ꯃꯤꯅꯥꯏꯅꯤ ꯍꯥꯏꯅ ꯑꯆꯥꯎ ꯑꯔꯝ ꯌꯥꯝꯅ ꯀꯥꯈꯤꯕꯅꯤ꯫ ꯍꯧꯖꯤꯛꯇꯤ ꯁꯔꯒꯗ ꯇꯨꯝꯂꯝꯂꯅꯤ꯫ ꯅꯪꯅ ꯄꯤꯛꯂꯤꯉꯩꯗ ꯅꯃꯥ ꯂꯨꯈ꯭ꯔꯥꯕꯤ ꯑꯗꯨꯅ ꯅꯪꯕꯨ ꯌꯨꯝꯗ ꯊꯝꯅꯕ ꯍꯥꯏꯕꯗ ꯅꯤꯡꯊꯧꯅ ꯃꯍꯥꯛꯀꯤ ꯃꯆꯥꯅꯤ ꯈꯟꯗꯨꯅ ꯂꯨꯅ ꯇꯧꯅꯤ ꯍꯥꯏꯅ ꯄꯨꯔꯒ ꯆꯠꯈꯤꯕꯅꯤ꯫" ꯄꯥꯔꯤꯒꯤ ꯀꯣꯛꯇꯒꯤ ꯈꯣꯡꯗꯣꯜ ꯐꯥꯎꯕ ꯌꯦꯡꯂꯛꯏ꯫ "ꯅꯁꯛꯄꯨꯗꯤ ꯈꯔ ꯐꯖꯩ ꯍꯥꯏꯕꯨ ꯁꯦꯠꯂꯤꯕ ꯐꯤꯖꯣꯜ ꯑꯗꯨꯗꯤ ꯍꯌꯤꯡ ꯐꯥꯅꯕ ꯂꯪ ꯃꯥꯜꯂꯤ꯫" ꯄꯥꯔꯤꯗꯨ ꯁꯥꯎꯕꯅ ꯋꯥꯍꯩ ꯋꯥꯇꯥ ꯕꯦꯕꯥꯔ ꯀꯥꯏꯔꯛꯏ꯫ "ꯑꯩꯒꯤ ꯏꯃꯥꯕꯨ ꯂꯨꯈ꯭ꯔꯥꯕꯤꯅꯤ ꯍꯥꯏꯗꯨꯅ ꯑꯃꯨꯛ ꯍꯦꯛ ꯄꯟꯕꯗ ꯑꯩꯕꯨ ꯐꯠꯇꯦ ꯍꯥꯏꯒꯅꯨ꯫" ꯉꯥꯟꯊꯣꯏꯒꯤ ꯃꯄꯥꯅ, "ꯀꯔꯤꯅꯣ? ꯑꯩꯕꯨ ꯐꯠꯇꯦ ꯍꯥꯏꯒꯅꯨ ꯍꯥꯏꯗꯤ? ꯍꯥ? ꯑꯩꯕꯨ ꯐꯠꯇꯦ ꯍꯥꯏꯒꯅꯨ ꯍꯥꯏꯁꯦ ꯀꯩꯅꯣꯕ?" ꯑꯁꯤ ꯍꯥꯏꯔꯒ ꯄꯥꯔꯤꯒꯤ ꯃꯉꯛꯁꯝꯗ ꯄꯥꯏꯗꯨꯅ ꯏꯜꯂꯤ꯫ "ꯂꯥꯏꯔꯕ ꯃꯤꯗ ꯂꯥꯏꯔꯕ ꯍꯥꯏꯕꯅꯤ, ꯂꯨꯈ꯭ꯔꯥꯕꯤꯗ ꯂꯨꯈ꯭ꯔꯥꯕꯤ ꯍꯥꯏꯕꯅꯤ꯫ ꯀꯔꯤꯒꯤꯅꯣ ꯅꯪꯅ ꯑꯆꯨꯝꯕ ꯍꯥꯏꯕꯁꯤꯗ ꯑꯁꯨꯛ ꯌꯥꯝ ꯁꯥꯎꯔꯤꯁꯦ? ꯅꯃꯥꯗꯨꯁꯨ ꯈꯔ ꯂꯩꯔꯒ ꯁꯤꯈ꯭ꯔꯅꯤ꯫ ꯑꯌꯣꯛꯄ ꯅꯨꯄꯤ ꯃꯆꯥ ꯑꯗꯨꯅ ꯀꯅꯥꯒ ꯑꯃꯨꯛ ꯂꯩꯒꯗꯣꯔꯤ? ꯑꯗꯨꯁꯨ ꯀꯣꯅꯨꯡꯗ ꯅꯨꯡꯉꯥꯏꯅ ꯊꯝꯒꯅꯤ ꯍꯥꯏꯗꯨꯅ ꯑꯃꯨꯛ ꯄꯨꯔꯒ ꯆꯠꯈꯤꯗꯧ ꯑꯣꯏꯔꯝꯅꯤꯅꯦ꯫" ꯄꯥꯔꯤꯅ ꯃꯍꯥꯛꯀꯤ ꯑꯁꯦꯡꯕ ꯃꯆꯟꯃꯛꯅꯤ ꯈꯜꯂꯒ ꯆꯅꯨꯕꯨ ꯌꯥꯝꯅ ꯂꯨꯅ ꯇꯧꯕꯤꯔꯛꯄꯅꯤ꯫ ꯃꯈꯣꯏ ꯄꯨꯟꯅ ꯀꯣꯅꯨꯡꯗ ꯄꯨꯟꯅ ꯂꯩꯔꯨꯁꯤ ꯍꯥꯏꯕꯁꯨ ꯃꯍꯥꯛꯀꯤ ꯃꯃꯥꯅ ꯃꯄꯥ ꯃꯄꯨ ꯍꯥꯛꯇꯛꯇꯒꯤ ꯊꯅꯝꯂꯕ ꯏꯪꯈꯣꯜ ꯑꯗꯨꯗ ꯂꯩꯒꯅꯤ ꯍꯥꯏꯗꯨꯅ ꯌꯥꯈꯤꯗꯕꯅꯤ꯫ ꯄꯥꯔꯤꯗꯨ ꯁꯥꯎꯕ ꯍꯦꯟꯃꯟꯕꯅ ꯅꯨꯄꯥ ꯑꯗꯨꯒꯤ ꯃꯈꯨꯠ ꯑꯗꯨ ꯀꯟꯊꯠꯂꯒ ꯃꯃꯥꯏꯗ ꯀꯤꯟꯅ ꯍꯦꯛ ꯊꯤꯜꯂꯨꯔꯦ꯫ ꯉꯥꯟꯊꯣꯏꯁꯨ ꯑꯉꯥꯡ ꯑꯅꯤꯗꯨꯒ ꯆꯦꯟꯊꯣꯔꯛꯄꯒ ꯃꯄꯥ ꯆꯥꯅꯔꯗꯨꯅ ꯄꯥꯔꯤꯅ ꯃꯄꯥꯗ ꯈꯨꯠ ꯊꯥꯕꯗꯨ ꯎꯈ꯭ꯔꯦ꯫ ꯃꯇꯝ ꯀꯨꯏꯅ ꯎꯅꯔꯨꯗ꯭ꯔꯒꯁꯨ ꯅꯨꯄꯥ ꯑꯗꯨ ꯄꯥꯔꯤꯅꯤ ꯍꯥꯏꯕ ꯈꯪꯂꯝꯃꯤ꯫ ꯃꯍꯥꯛꯁꯨ ꯁꯥꯎꯅ ꯆꯦꯟꯁꯤꯜꯂꯛꯇꯨꯅ ꯄꯥꯔꯤꯒꯤ ꯈꯖꯥꯏ ꯑꯅꯤꯃꯛꯇ ꯈꯨꯄꯥꯛꯅ ꯊꯥꯔꯝꯃꯤ꯫ "ꯅꯪ ꯃꯉꯥꯏꯔꯦꯅꯦ ꯂꯩꯀꯥꯏꯁꯤꯗ ꯐꯥꯎꯔꯤꯁꯦ꯫ ꯐꯨꯑꯣ, ꯑꯩꯁꯨ ꯐꯨꯑꯣ꯫ ꯅꯪꯅ ꯅꯇꯤꯛ ꯂꯩꯔꯗꯤ ꯑꯩꯁꯨ ꯐꯨꯑꯣ꯫" "ꯉꯥꯟꯊꯣꯏ, ꯑꯩ ꯅꯠꯇꯦ꯫ ꯅꯪꯅ ꯈꯜꯂꯤꯕꯗꯣ ꯂꯣꯏꯅ ꯑꯣꯟꯅꯔꯦ꯫ ꯅꯪꯒꯤ ꯕꯕꯥꯅ ꯑꯩꯒꯤ ꯑꯁꯤꯕ—" "ꯌꯥꯔꯦ, ꯑꯩ ꯇꯥꯅꯤꯡꯗꯦ꯫ ꯅꯪ ꯃꯐꯝ ꯑꯁꯤꯗ ꯑꯃꯨꯛ ꯍꯟꯅ ꯂꯥꯛꯀꯅꯨ꯫ ꯋꯥꯈꯜ ꯃꯄꯨꯡ ꯐꯥꯗ꯭ꯔꯤꯉꯩꯗ ꯍꯥꯏꯅꯈꯤꯕ ꯋꯥꯗꯨꯗꯤ ꯀꯥꯎꯅꯔꯁꯦ꯫ ꯍꯧꯖꯤꯛꯇꯤ ꯑꯩꯁꯨ ꯅꯪꯉꯣꯟꯗꯒꯤ ꯍꯦꯟꯕ ꯑꯃ ꯈꯪꯅꯔꯦ꯫ ꯃꯍꯥꯛꯀ ꯂꯨꯍꯣꯡꯅꯕ ꯐꯥꯎꯕ ꯍꯥꯏꯅ ꯁꯤꯡꯅꯕ ꯂꯣꯏꯔꯦ꯫ ꯅꯪꯅ ꯍꯥꯏꯔꯤꯕꯁꯤꯅꯗꯤ ꯅꯪ ꯑꯩꯕꯨ ꯀꯥꯎꯕ ꯉꯝꯂꯅꯤ ꯍꯥꯏꯕ ꯅꯠꯇ꯭ꯔꯥ? ꯑꯩꯗꯤ ꯅꯪ ꯍꯤꯡꯂꯤ ꯍꯥꯏꯕ ꯐꯥꯎꯕ ꯁꯦꯡꯅ ꯀꯥꯎꯔꯨꯔꯦ꯫ ꯀꯌꯥꯝ ꯀꯨꯏꯔꯦ ꯑꯩꯈꯣꯏ ꯑꯅꯤ ꯊꯦꯡꯅꯔꯛꯇꯕ? ꯉꯁꯤꯈꯛ ꯂꯥꯛꯂꯒ ꯑꯩꯒꯤ ꯏꯄꯥꯗ ꯁꯥ ꯁꯟꯗ ꯐꯨꯕꯗꯧꯅ ꯐꯨꯕ꯫ ꯉꯥꯟꯊꯣꯏꯒꯤ ꯃꯃꯥꯗꯨ ꯋꯥ ꯀꯌꯥ ꯉꯥꯡꯗꯦ, ꯃꯄꯨꯔꯣꯏꯕꯗ ꯈꯨꯠ ꯊꯥꯈꯤꯕ ꯑꯗꯨ ꯃꯍꯥꯛꯁꯨ ꯁꯥꯎꯅꯤꯡꯂꯛꯏ꯫ ꯏꯕꯨꯡꯉꯣ, ꯏꯆꯥꯅ ꯍꯥꯏꯔꯤꯕꯁꯦ ꯆꯨꯝꯃꯤ꯫ ꯏꯆꯥꯒꯤꯗꯤ ꯃꯇꯤꯛ ꯆꯥꯕ ꯃꯤ ꯂꯩꯈ꯭ꯔꯦ꯫ ꯃꯈꯣꯏꯒꯤ ꯏꯃꯨꯡꯗ ꯁꯪꯒꯣꯝ ꯊꯣꯛꯄ ꯁꯟꯕꯤ ꯀꯌꯥ ꯂꯩ ꯅꯪ ꯈꯪꯕ꯭ꯔꯥ? ꯂꯧ ꯄꯔꯤ ꯀꯌꯥ ꯂꯩ ꯅꯪ ꯈꯪꯕ꯭ꯔꯣ? ꯏꯃꯥ, ꯑꯩ ꯏꯃꯥꯒꯤ ꯈꯣꯡ ꯄꯥꯏꯗꯨꯅ ꯈꯨꯔꯨꯝꯖꯔꯤ꯫ ꯉꯥꯟꯊꯣꯏꯕꯨ ꯑꯩ ꯅꯠꯇꯕ ꯑꯇꯣꯞꯄ ꯀꯅꯥꯗꯁꯨ ꯁꯤꯟꯅꯕꯤꯈꯤꯅꯨ꯫ ꯃꯍꯥꯛꯁꯨ ꯑꯩꯉꯣꯟꯗ ꯅꯠꯇꯕ ꯀꯅꯥ ꯑꯃꯠꯇꯗ ꯂꯨꯍꯣꯡꯂꯣꯏ ꯍꯥꯏꯗꯨꯅ ꯋꯥꯁꯛꯈꯤꯕꯅꯦ꯫ ꯑꯁꯤ ꯍꯥꯏꯔꯒ ꯉꯥꯟꯊꯣꯏꯒꯤ ꯃꯃꯥꯒꯤ ꯃꯈꯣꯡ ꯁꯣꯛꯇꯨꯅ ꯈꯨꯔꯨꯝꯃꯤ꯫ ꯃꯄꯥꯗꯨ ꯁꯥꯎꯅ ꯆꯪꯁꯤꯜꯂꯛꯇꯨꯅ ꯄꯥꯔꯤꯒꯤ ꯃꯃꯥꯏꯗ ꯀꯟꯅ ꯀꯥꯎꯔꯝꯃꯤ꯫ ꯊꯥꯛ ꯅꯦꯝꯕ ꯅꯈꯣꯏꯅ ꯑꯋꯥꯡꯕ ꯀꯩꯔꯥꯛ ꯀꯥꯒꯦ ꯈꯟꯒꯅꯨ꯫ ꯃꯊꯛ ꯌꯧꯗ꯭ꯔꯤꯉꯩꯗ ꯂꯣꯡꯅ ꯍꯥꯏꯊꯔꯛꯀꯅꯤ꯫ ꯑꯁꯤ ꯍꯥꯏꯔꯒ ꯉꯥꯟꯊꯣꯏꯕꯨ ꯃꯍꯥꯛꯀꯤ ꯃꯄꯥꯅ ꯏꯃꯨꯡꯂꯣꯝꯗ ꯄꯨꯁꯤꯟꯈꯤ꯫ ꯉꯥꯟꯊꯣꯏꯒꯤ ꯃꯃꯥꯅ ꯑꯉꯥꯡꯁꯤꯡ ꯑꯗꯨꯗ ꯌꯦꯡꯂꯒ ꯉꯥꯡꯂꯛꯏ, "ꯍꯦ, ꯑꯌꯨꯛ ꯑꯉꯟꯕꯁꯤꯗ ꯅꯈꯣꯏ ꯀꯩꯗꯧꯔꯤꯅꯣ? ꯏꯃꯨꯡ ꯏꯃꯨꯡꯗ ꯆꯪꯉꯨ꯫ ꯁ꯭ꯋꯥꯏꯗ ꯃꯤ ꯐꯠꯇꯕ ꯂꯥꯛꯂꯤꯁꯤꯅꯅꯦ, ꯅꯈꯣꯏꯕꯨ ꯐꯥꯕꯤꯈ꯭ꯔꯗꯤ ꯀꯝꯗꯧꯅꯤ?" ꯑꯉꯥꯡꯁꯤꯡ ꯑꯗꯨ ꯄꯥꯔꯤꯗ ꯀꯤꯅ ꯌꯦꯡꯂꯝꯂꯒ ꯆꯦꯟꯅꯈ꯭ꯔꯦ꯫ ꯃꯆꯤꯟ ꯀꯟꯕ ꯑꯉꯥꯡ ꯑꯃꯅ ꯑꯁꯨꯝꯅ ꯍꯥꯏꯔꯝꯃꯤ, "ꯅꯪꯗꯤ ꯅꯆꯤꯟ ꯌꯥꯝ ꯊꯤ꯫ ꯑꯊꯨꯝꯕꯁꯨ ꯄꯤꯁꯨ ꯄꯤꯖꯗꯅ ꯄꯤꯖꯅꯤ ꯍꯥꯏꯖꯜꯂꯒ ꯑꯩꯈꯣꯏꯕꯨ ꯂꯛꯅꯕ꯫" ꯄꯥꯔꯤ ꯀꯞꯂꯒ ꯇꯨꯔꯝꯕꯗꯒꯤ ꯇꯞꯅ ꯍꯧꯒꯠꯇꯨꯅ ꯐꯝꯂꯛꯏ꯫ ꯁꯦꯠꯂꯤꯕ ꯃꯟꯖꯨꯅꯔꯕ ꯐꯤꯖꯣꯜ ꯑꯗꯨꯁꯨ ꯎꯐꯨꯜꯅ ꯑꯃꯨꯛꯀ ꯍꯦꯟꯅ ꯃꯛꯁꯤꯟꯍꯟꯈ꯭ꯔꯦ꯫ ꯁꯣꯝ ꯅꯥꯀꯟꯗ ꯅꯤꯡꯊꯧ ꯅꯣꯡꯌꯥꯏꯗꯨ ꯄꯥꯔꯤ ꯁꯨꯡꯍꯟ ꯍꯜꯂꯛꯇꯕ ꯑꯗꯨꯗ ꯈꯝ ꯊꯦꯡꯅ ꯁꯥꯎꯔꯝꯃꯤ꯫ "ꯐꯩ, ꯃꯥ ꯉꯁꯤꯗꯪꯒ ꯌꯦꯡꯈꯤꯒꯦ꯫ ꯀꯔꯤꯒꯨꯝꯕ ꯍꯜꯂꯛꯇꯕ ꯊꯣꯛꯂꯕꯗꯤ ꯑꯩꯅ ꯂꯥꯟꯃꯤ ꯊꯥꯗꯨꯅ ꯃꯥꯕꯨ ꯁꯣꯏꯗꯅ ꯐꯥꯍꯟꯒꯅꯤ꯫ ꯅꯤꯡꯊꯧ ꯑꯩꯒꯤ ꯋꯥ ꯍꯤꯛꯇꯣꯛꯄꯒꯤ ꯆꯩꯔꯥꯛ ꯁꯣꯏꯗꯅ ꯄꯤꯒꯅꯤ꯫" ꯃꯍꯥꯛ ꯋꯥꯈꯜ ꯈꯟꯅ ꯈꯟꯅ ꯔꯥꯖꯀꯨꯃꯥꯔꯤ ꯍꯥꯏꯅꯕ ꯆꯠꯈꯤꯕ ꯑꯍꯜꯁꯤꯡ ꯑꯗꯨ ꯀꯔꯝꯕ ꯃꯇꯝꯗ ꯍꯜꯂꯛꯀꯅꯤ ꯍꯥꯏꯗꯨꯅ ꯅꯨꯃꯤꯠ ꯃꯁꯤꯡ ꯊꯤꯗꯨꯅ ꯄꯥꯔꯤꯕꯅꯤ꯫ "ꯑꯩꯁꯨ ꯁꯛꯆꯨꯗ ꯀꯩꯁꯨ ꯋꯥꯠꯄꯗꯤ ꯅꯠꯇꯦꯗ꯫ ꯃꯍꯥꯛꯅ ꯐꯅ ꯌꯥꯝ ꯐꯖꯔꯕꯁꯨ ꯑꯩꯉꯣꯟꯗ ꯂꯩꯕ ꯐꯪꯂꯕꯗꯤ ꯃꯍꯥꯛꯀꯤ ꯂꯥꯏꯕꯛ ꯐꯕ ꯑꯣꯏꯗꯧꯔꯤꯕꯅꯤ꯫" ꯅꯥꯀꯜ ꯑꯃꯔꯣꯝꯗ ꯔꯥꯖꯀꯨꯃꯥꯔꯤ ꯑꯗꯨ ꯌꯥꯝꯅ ꯁꯥꯎꯅ ꯃꯍꯥꯛꯀꯤ ꯗꯔꯕꯥꯔꯗ ꯂꯥꯛꯏ꯫ ꯗꯔꯕꯥꯔ ꯃꯅꯨꯡꯗ ꯃꯤꯍꯨꯠ ꯊꯥꯒꯠꯂꯛꯄ ꯅꯨꯄꯤ ꯑꯃꯅ ꯍꯥꯏꯔꯛꯏ, "ꯔꯥꯖꯀꯨꯃꯥꯔꯤ, ꯑꯩꯈꯣꯏꯒꯤ ꯂꯩꯀꯥꯏꯗ ꯍꯟꯗꯛ ꯃꯔꯛ ꯁꯟꯕꯤ ꯁꯅꯥꯎ ꯌꯥꯝꯅ ꯇꯣꯏꯅ ꯃꯥꯡꯈꯠꯂꯛꯂꯤ꯫ ꯃꯁꯤꯗ ꯑꯃꯨꯛꯇꯪ ꯍꯦꯟꯅ ꯃꯤꯠꯌꯦꯡ ꯆꯪꯁꯤꯟꯕꯤꯌꯨ꯫" ꯑꯃꯅ ꯑꯃꯨꯛ ꯋꯥꯀꯠꯂꯛꯏ, "ꯑꯩꯈꯣꯏ ꯂꯩꯀꯥꯏꯗ ꯄꯨꯈ꯭ꯔꯤ ꯑꯆꯧꯕ ꯑꯃꯈꯛꯇꯅꯤ꯫ ꯑꯩꯈꯣꯏꯅ ꯌꯥꯔꯤꯕ ꯃꯈꯩ ꯁꯦꯡꯗꯣꯛ ꯆꯥꯝꯊꯣꯛꯇꯨꯅ ꯊꯝꯂꯤꯕꯅꯤ꯫ ꯍꯟꯗꯛ ꯃꯔꯛ ꯑꯌꯨꯛ ꯑꯉꯟꯕ ꯈꯨꯗꯤꯡꯒꯤ ꯌꯥꯝꯂꯕ ꯐꯠꯇ ꯍꯥꯎꯊꯤ ꯍꯦꯛꯇ ꯍꯨꯟꯊꯗꯨꯅ ꯊꯅꯝꯃꯤ꯫ ꯃꯁꯤꯗꯁꯨ ꯑꯃꯨꯛꯇ ꯃꯤꯠꯌꯦꯡ ꯆꯪꯍꯟꯅꯤꯡꯏ꯫" ꯁꯅꯥꯗꯣ ꯈꯔ ꯁꯥꯎꯔꯒ ꯂꯥꯛꯄꯒ ꯃꯈꯣꯏꯒꯤ ꯋꯥꯀꯠꯁꯤꯡꯗꯨ ꯇꯥꯔꯒ ꯑꯁꯥꯎꯕ ꯍꯦꯟꯒꯠꯂꯛꯏ꯫ "ꯑꯩꯅ ꯈꯨꯡꯒꯪ ꯈꯨꯗꯤꯡꯒꯤ ꯂꯥꯏꯔꯕ ꯑꯃꯠꯇ ꯂꯩꯕ ꯌꯥꯔꯣꯏ ꯍꯥꯏꯗꯨꯅ ꯌꯨꯝꯊꯣꯡ ꯈꯨꯗꯤꯡꯒꯤ ꯁꯦꯟꯗꯥꯟ ꯂꯝꯕꯤ ꯑꯃꯃꯝ ꯂꯣꯏꯅ ꯄꯤꯕꯅꯤ꯫ ꯅꯈꯣꯏꯒꯤ ꯁꯟꯕꯤ ꯃꯥꯡꯂꯤꯕ ꯑꯗꯨꯗꯤꯅꯦ, ꯅꯈꯣꯏꯅ ꯁꯦꯟꯅꯕ ꯋꯥꯠꯄꯗꯒꯤꯅꯤ꯫ ꯑꯗꯨꯒ ꯏꯁꯤꯡꯗ ꯑꯃꯣꯠꯄ ꯊꯥꯗꯔꯝꯃꯤ ꯍꯥꯏꯔꯤꯕ ꯑꯗꯨꯁꯨ ꯅꯈꯣꯏꯅ ꯑꯍꯤꯡꯗ ꯁꯦꯟꯅꯗꯨꯅ ꯁꯪꯗꯨꯅ ꯀꯅꯥꯅꯣ ꯈꯪꯗꯣꯛꯄ ꯌꯥꯏ꯫ ꯑꯗꯨꯒꯨꯝꯕ ꯋꯥꯀꯠ ꯃꯆꯥ ꯃꯆꯥꯒꯤ ꯑꯣꯏꯔꯕꯗꯤ ꯗꯔꯕꯥꯔ ꯑꯁꯤꯗ ꯂꯥꯛꯄꯤꯒꯅꯨ꯫" ꯅꯍꯥꯟ ꯃꯈꯩ ꯑꯃꯨꯛꯇ ꯁꯥꯎꯕ ꯎꯗ꯭ꯔꯤꯕ ꯁꯅꯥꯅ ꯑꯁꯤꯒꯨꯝꯅ ꯑꯊꯤꯕ ꯈꯣꯜ ꯁꯤꯖꯤꯟꯅꯔꯛꯄ ꯑꯁꯤꯗ ꯃꯌꯥꯝꯗꯨ ꯄꯨꯡꯉꯛ ꯉꯛꯅꯈ꯭ꯔꯦ꯫ ꯁꯅꯥ ꯃꯄꯨꯛꯅꯤꯡ ꯑꯃꯨꯛ ꯐꯥꯊꯔꯛꯇꯨꯅ ꯇꯞꯅ ꯍꯥꯏꯔꯛꯏ, "ꯑꯩꯅ ꯍꯥꯏꯖꯕꯗꯤ, ꯂꯩꯕꯥꯛ ꯑꯁꯤꯗ ꯈꯨꯜ ꯃꯁꯤꯡ ꯑꯁꯨꯛꯀꯤ ꯃꯇꯤꯛ ꯌꯥꯝꯈ꯭ꯔꯦ꯫ ꯃꯁꯤꯗ ꯑꯩꯈꯣꯏꯅ ꯆꯠꯇ꯭ꯔꯤꯕ ꯈꯨꯜ ꯀꯌꯥ ꯑꯃꯁꯨ ꯂꯩꯔꯝꯒꯅꯤ꯫ ꯂꯩꯀꯥꯏ ꯃꯁꯦꯟꯅ ꯋꯥ ꯇꯥꯟꯅꯗꯨꯅ ꯂꯣꯏꯁꯤꯟꯅꯕ ꯌꯥꯕ, ꯄꯥꯡꯊꯣꯛꯄ ꯌꯥꯕ ꯊꯕꯛ ꯑꯣꯏꯔꯕꯗꯤ ꯑꯩꯉꯣꯟꯗ ꯋꯥꯀꯠꯇ꯭ꯔꯕꯁꯨ ꯌꯥꯏ ꯍꯥꯏꯖꯕꯅꯤ꯫" ꯇꯥꯟꯖꯥꯗꯨꯗ ꯃꯈꯣꯏꯒꯤ ꯊꯣꯡꯖꯥꯎ ꯑꯗꯨ ꯍꯥꯡꯗꯣꯔꯛꯇꯨꯅ ꯑꯍꯜ ꯀꯌꯥ ꯁꯅꯥ ꯂꯨꯄꯥꯅ ꯊꯟꯅ ꯌꯥꯎꯕ ꯁꯒꯣꯜ ꯗꯣꯂꯥꯏꯒ ꯂꯣꯏꯅꯅ ꯆꯪꯂꯛꯂꯝꯃꯤ꯫ ꯑꯁꯤꯒꯨꯝꯅ ꯂꯥꯛꯄ ꯑꯁꯤ ꯃꯃꯥꯡꯗ ꯀꯌꯥꯔꯛ ꯌꯥꯎꯈ꯭ꯔꯦ꯫ ꯀꯔꯤꯒꯤ ꯂꯥꯛꯂꯤꯕꯅꯣ ꯍꯥꯏꯕꯁꯨ ꯁꯅꯥꯅ ꯈꯪꯂꯝꯃꯤ꯫ ꯂꯥꯛꯂꯤꯕ ꯃꯈꯣꯏꯁꯤꯡ ꯑꯗꯨ ꯅꯣꯡꯌꯥꯏꯅ ꯊꯥꯔꯛꯈꯤꯕ ꯑꯍꯜꯁꯤꯡ ꯑꯗꯨꯅꯤ꯫ ꯁꯅꯥꯒꯤ ꯃꯃꯥꯡꯗ ꯂꯦꯞꯇꯨꯅ ꯎꯠꯐꯝ ꯊꯣꯛꯄ ꯕꯦꯕꯥꯔ ꯐꯖꯅ ꯎꯠꯂꯝꯃꯤ꯫ "ꯔꯥꯖꯀꯨꯃꯥꯔꯤ, ꯑꯩꯈꯣꯏ ꯈꯥ ꯂꯩꯕꯥꯛꯇꯒꯤ ꯂꯥꯛꯆꯕꯅꯤ꯫ ꯔꯥꯖꯀꯨꯃꯥꯔꯤꯕꯨ ꯂꯩꯄꯥꯛꯀꯤ ꯃꯍꯥꯔꯥꯅꯤ ꯑꯣꯏꯅꯅꯕ ꯅꯤꯡꯊꯧꯅ ꯑꯩꯈꯣꯏꯕꯨ ꯊꯥꯖꯔꯛꯄꯅꯤ꯫ ꯅꯤꯡꯊꯧ ꯃꯁꯥꯃꯛ ꯄꯥꯈꯪꯅꯤ, ꯃꯁꯛ ꯃꯇꯧ ꯋꯥꯠꯇꯦ, ꯃꯇꯤꯛ ꯃꯊꯧꯅꯥ ꯌꯥꯝꯅ ꯂꯩ꯫ ꯃꯔꯝ ꯑꯁꯤꯅꯅꯤ ꯈꯥ ꯂꯩꯕꯥꯛꯇ ꯀꯅꯥ ꯑꯃꯠꯇꯅ ꯂꯥꯟꯗꯥꯕ ꯉꯝꯗ꯭ꯔꯤꯕ꯫" ꯁꯅꯥ ꯎꯄꯥꯏ ꯂꯩꯇꯅ ꯅꯣꯛꯐꯦꯠ ꯇꯧꯏ꯫ ꯂꯨꯍꯣꯡꯕꯒꯤ ꯃꯇꯥꯡ ꯑꯣꯏꯔꯕꯗꯤ ꯋꯥ ꯃꯈꯥ ꯇꯥꯕꯤꯔꯅꯨ, ꯂꯦꯡꯕꯤꯈ꯭ꯔꯣ꯫" "ꯔꯥꯖꯀꯨꯃꯥꯔꯤ, ꯀꯔꯤꯒꯤ ꯑꯣꯏꯕꯤꯔꯕꯅꯣ? ꯑꯩꯈꯣꯏꯅ ꯄꯨꯔꯛꯂꯤꯕ ꯁꯅꯥ ꯂꯨꯄꯥ ꯑꯁꯤ ꯌꯥꯝꯗꯦ ꯍꯥꯏꯕꯒꯤꯔꯥ? ꯃꯔꯝ ꯑꯁꯤꯒꯤ ꯑꯣꯏꯔꯕꯗꯤ ꯅꯤꯡꯊꯧꯅ ꯑꯄꯥꯝꯕ ꯆꯥꯡꯗꯣ ꯍꯥꯏꯔꯛꯎ, ꯃꯈꯥ ꯇꯥꯅ ꯁꯣꯏꯗꯅ ꯍꯥꯞꯆꯔꯛꯀꯦ ꯍꯥꯏꯅꯁꯨ ꯍꯥꯏꯍꯧꯏ꯫" ꯁꯅꯥꯗꯣ ꯑꯁꯥꯎꯕꯗ ꯘꯤ ꯍꯩꯕꯒꯨꯝ ꯊꯣꯛꯈ꯭ꯔꯦ꯫ "ꯑꯩꯅ ꯍꯥꯏꯔꯤꯁꯦ ꯇꯥꯗꯕ꯭ꯔꯣ? ꯃꯐꯝ ꯑꯁꯦ ꯊꯥꯗꯣꯛꯇꯨꯅ ꯌꯥꯝꯅ ꯊꯨꯅ ꯆꯠꯈ꯭ꯔꯣ꯫ ꯅꯈꯣꯏꯒꯤ ꯁꯅꯥ ꯂꯨꯄꯥ ꯀꯜꯂꯛꯄꯗꯤ ꯍꯥꯏꯔꯨꯅꯨ꯫ ꯑꯩꯈꯣꯏꯒꯤ ꯂꯦꯟꯒꯩꯗ ꯂꯩꯔꯤꯕ ꯃꯌꯥꯝ ꯑꯁꯤꯗꯒꯤ ꯅꯈꯣꯏꯅ ꯑꯉꯝꯕ ꯄꯨꯖꯈꯣ꯫" ꯂꯥꯛꯂꯤꯕ ꯃꯈꯣꯏ ꯑꯍꯜꯁꯤꯡ ꯑꯗꯨ ꯃꯀꯣꯛ ꯂꯨꯛꯊꯗꯨꯅ ꯇꯨꯃꯤꯟꯅ ꯂꯩꯈ꯭ꯔꯦ꯫ ꯃꯈꯣꯏꯗꯤ ꯂꯨꯍꯣꯡꯕꯒꯤ ꯃꯇꯝ ꯐꯥꯎꯕ ꯂꯦꯞꯅꯊꯣꯛꯑꯁꯤ ꯈꯜꯂꯒ ꯂꯥꯛꯄꯅꯤ꯫ ꯑꯗꯨꯕꯨ ꯑꯣꯟꯅ ꯇꯩꯅꯕ ꯑꯣꯏꯅ ꯊꯣꯛꯂꯦ꯫ ꯃꯈꯣꯏꯁꯤꯡꯒꯤ ꯃꯔꯛꯇꯒꯤ ꯑꯃꯅ ꯇꯞꯅ ꯍꯪꯂꯛꯏ, "ꯔꯥꯖꯀꯨꯃꯥꯔꯤ, ꯁꯥꯎꯒꯠꯄꯤꯈꯤꯅꯨ꯫ ꯋꯥꯍꯪ ꯑꯃꯇꯪꯒ ꯍꯪꯒꯠꯆꯒꯦ꯫ ꯐꯔꯦ, ꯑꯩꯈꯣꯏ ꯁꯅꯥ ꯃꯌꯥꯝ ꯑꯁꯦ ꯑꯃꯨꯛ ꯄꯨꯗꯨꯅ ꯆꯠꯆꯈ꯭ꯔꯒꯦ꯫ ꯑꯗꯨꯕꯨ ꯍꯣꯔꯦꯟ ꯏꯅꯤꯡꯊꯧꯅ ꯀꯔꯤꯒꯤ ꯌꯥꯔꯛꯇ꯭ꯔꯤꯕꯅꯣ ꯍꯥꯏꯅ ꯍꯪꯂꯛꯄꯗ ꯑꯩꯈꯣꯏꯅ ꯃꯇꯧ ꯀꯔꯝꯅ ꯈꯨꯝꯒꯅꯤ?" "ꯑꯩꯅ ꯅꯈꯣꯏ ꯂꯩꯕꯥꯛꯀꯤ ꯅꯤꯡꯊꯧꯒ ꯂꯨꯍꯣꯡꯕ ꯌꯥꯗꯕꯒꯤ ꯆꯞ ꯆꯥꯕ ꯃꯔꯝ ꯂꯩꯇꯦ꯫ ꯑꯩꯅ ꯌꯥꯔꯛꯇꯦ, ꯑꯁꯤꯇꯃꯛ ꯍꯥꯏꯌꯨ꯫ ꯑꯍꯦꯟꯕ ꯋꯥꯍꯪ ꯍꯪꯉꯛꯀꯅꯨ꯫ ꯑꯩ ꯑꯍꯜ ꯂꯃꯟꯗ ꯕꯦꯕꯥꯔ ꯀꯥꯏꯅꯤꯡꯗꯦ꯫ ꯂꯦꯡꯕꯤꯈ꯭ꯔꯣ ꯌꯥꯝ ꯊꯨꯅ꯫" ꯃꯈꯣꯏꯁꯤꯡ ꯑꯗꯨ ꯃꯈꯥ ꯇꯥꯅ ꯋꯥꯍꯪ ꯍꯪꯂꯨꯗ꯭ꯔꯦ꯫ ꯁꯒꯣꯜꯁꯤꯡ ꯑꯗꯨ ꯃꯃꯥꯏ ꯂꯩꯊꯣꯔꯛꯇꯨꯅ ꯃꯄꯥꯟꯗ ꯊꯣꯛꯈ꯭ꯔꯦ꯫ ꯑꯁꯨꯝꯅ ꯇꯧꯔꯤꯉꯩ ꯃꯔꯛ ꯑꯁꯤꯗ ꯁꯅꯥꯒꯤ ꯃꯄꯥꯗꯨꯁꯨ ꯃꯆꯥꯅꯨꯄꯤꯅ ꯍꯥꯏꯔꯝꯕ ꯑꯗꯨ ꯅꯨꯡꯉꯥꯏꯕꯗꯤ ꯅꯠꯇꯦ꯫ ꯃꯆꯥꯒꯤ ꯃꯃꯥꯡꯗ ꯀꯔꯤꯁꯨ ꯈꯟꯗꯕ ꯁꯥꯗꯨꯅ ꯍꯥꯏꯈꯤꯕꯅꯤ꯫ ꯃꯍꯥꯛꯁꯨ ꯈꯔ ꯁꯥꯎꯔꯒ ꯁꯦꯅꯥꯄꯇꯤꯅ ꯂꯩꯔꯤꯕ ꯃꯥꯏꯀꯩ ꯇꯝꯅ ꯂꯥꯛꯏ꯫ ꯁꯦꯅꯥꯄꯇꯤꯗꯨ ꯃꯍꯥꯛꯀꯤ ꯊꯥꯡ ꯑꯗꯨ ꯃꯌꯥ ꯐꯦꯡꯗꯨꯅ ꯂꯩꯔꯝꯃꯤ꯫ ꯅꯤꯡꯊꯧ ꯆꯪꯂꯛꯄꯗꯨ ꯎꯔꯝꯃꯤ꯫ "ꯏꯅꯤꯡꯊꯧ, ꯂꯦꯡꯁꯤꯟꯕꯤꯔꯛꯎ꯫ ꯑꯌꯨꯛꯁꯤꯗ ꯑꯩꯒꯤ ꯏꯅꯥꯛꯇ ꯂꯥꯛꯄꯕꯨ ꯀꯔꯤ ꯑꯔꯨꯕ ꯂꯩꯕꯒꯦ? ꯀꯔꯝꯕ ꯂꯩꯕꯥꯛ ꯖꯣꯏ ꯇꯧꯕ ꯄꯥꯝꯕꯒꯦ?" "ꯁꯦꯅꯥꯄꯇꯤ, ꯑꯩ ꯂꯥꯟꯒꯤ ꯃꯔꯝꯗ ꯋꯥꯔꯤ ꯁꯥꯟꯅꯕ ꯂꯥꯛꯄ ꯅꯠꯇꯦ꯫ ꯉꯔꯥꯡ ꯅꯪꯅ ꯇꯧꯈꯤꯕꯗꯣ ꯏꯆꯥꯅꯨꯄꯤꯅ ꯇꯝꯕꯗꯒꯤ ꯂꯣꯏꯅ ꯇꯥꯔꯦ꯫ ꯃꯗꯣ ꯑꯅꯤꯔꯛ ꯍꯟꯅ ꯇꯧꯔꯕꯗꯤ ꯅꯤꯡꯊꯧꯅ ꯀꯔꯤ ꯇꯧꯕ ꯉꯝꯃꯤ ꯍꯥꯏꯕꯗꯣ ꯅꯪꯁꯨ ꯈꯪꯍꯟꯒꯅꯤ꯫" ꯚꯥꯁꯀꯔꯗꯨ ꯅꯣꯛꯁꯤꯟꯅꯗꯨꯅ, "ꯏꯅꯤꯡꯊꯧ, ꯔꯥꯖꯀꯨꯃꯥꯔꯤ ꯁꯅꯥꯗꯤ ꯑꯩꯒꯤꯁꯨ ꯏꯆꯟꯅꯨꯄꯤꯒꯨꯝꯕꯅꯤ꯫ ꯃꯉꯣꯟꯗꯕꯨ ꯑꯩꯅ ꯑꯍꯦꯟꯕ ꯀꯔꯤ ꯃꯤꯠꯌꯦꯡ ꯊꯝꯒꯗꯧꯔꯤꯕꯅꯣ? ꯑꯩꯅ ꯅꯨꯡꯁꯤꯗꯅ ꯁꯨꯝ ꯂꯛꯅꯕꯅꯤ꯫ ꯃꯥꯗꯤ ꯍꯦꯛ ꯆꯥꯟꯅꯅ ꯁꯥꯎꯈ꯭ꯔꯕꯣꯏꯔꯦ꯫" ꯚꯥꯁꯀꯔ, ꯑꯩꯁꯨ ꯅꯪꯒꯤ ꯂꯝꯆꯠ ꯂꯣꯏꯅ ꯈꯪꯏ꯫ ꯂꯥꯟ ꯃꯥꯏ ꯄꯥꯛꯂꯦ ꯍꯥꯏꯗꯨꯅ ꯃꯌꯥꯝꯅ ꯍꯔꯥꯎꯕ ꯐꯣꯡꯗꯣꯛꯂꯤꯉꯩ ꯅꯪꯅ ꯂꯨꯈ꯭ꯔꯥꯕꯤ ꯀꯌꯥꯒꯤ ꯏꯖꯠ ꯃꯥꯡꯍꯟꯕꯤꯈꯤꯕꯗꯣ ꯑꯩꯁꯨ ꯂꯣꯏꯅ ꯈꯪꯏ꯫ ꯑꯗꯨꯕꯨ ꯑꯩꯈꯣꯏꯒꯤ ꯂꯩꯕꯥꯛꯀꯤ ꯆꯅꯨꯔꯥ ꯅꯠꯇꯦ ꯈꯜꯂꯒ ꯑꯩ ꯀꯩꯁꯨ ꯍꯥꯏꯗꯕꯅꯤ꯫ ꯑꯗꯨꯕꯨ ꯑꯇꯣꯞꯄ ꯅꯨꯄꯤꯗꯒꯤ ꯍꯦꯟꯗꯣꯛꯂꯒ ꯑꯩꯒꯤ ꯏꯆꯥꯗ ꯍꯦꯟꯖꯤꯜꯂꯛꯂꯕꯗꯤ ꯅꯀꯣꯛ ꯃꯈꯥ ꯇꯥꯅꯤꯀꯣ꯫" ꯚꯥꯁꯀꯔ ꯃꯍꯥꯛꯀꯤ ꯊꯥꯡꯗꯨ ꯄꯥꯏꯔꯒ ꯍꯧꯒꯠꯂꯛꯏ꯫ "ꯏꯅꯤꯡꯊꯧ, ꯌꯥꯝꯗ꯭ꯔꯕꯗ ꯏꯅꯤꯡꯊꯧꯒꯤ ꯆꯍꯤ ꯑꯁꯤ 60ꯒꯤ ꯃꯌꯥꯗꯤ ꯂꯩꯔꯝꯂꯅꯤ, ꯑꯗꯨꯒ ꯑꯩꯅ ꯆꯍꯤ 40 ꯈꯛꯇ꯫ ꯑꯩꯁꯦ ꯑꯃꯔꯣꯝꯗ ꯏꯅꯤꯡꯊꯧꯒꯤ ꯅꯆꯥꯒꯨꯝꯕꯅꯤ꯫ ꯂꯩꯄꯥꯛ ꯑꯁꯤꯒꯤ ꯅꯤꯡꯊꯧ ꯀꯅꯥꯅ ꯑꯣꯏꯍꯧꯒꯅꯤ? ꯃꯨꯟꯅ ꯋꯥꯈꯜ ꯇꯧꯕꯤꯌꯨ꯫" ꯅꯤꯡꯊꯧꯅ ꯈꯨꯝꯂꯛꯂꯝꯃꯤ, "ꯑꯩꯒꯤ ꯏꯆꯥ ꯑꯍꯜ ꯁꯅꯥ ꯂꯩꯔꯤꯕꯁꯤꯗꯤ ꯅꯨꯄꯤꯅ ꯅꯤꯡꯊꯧ ꯑꯣꯏꯕ ꯀꯔꯤꯁꯨ ꯀꯥꯏꯗꯦ꯫ ꯃꯉꯣꯟꯗꯒꯤ ꯍꯦꯟꯅ ꯃꯇꯤꯛ ꯆꯥꯕ ꯀꯅꯥꯁꯨ ꯂꯩꯇꯦ꯫" "ꯏꯆꯥ ꯑꯍꯜ ꯍꯥꯏꯕ? ꯃꯁꯤꯅ ꯇꯥꯛꯄꯗꯤ ꯍꯤꯡꯆꯥꯕꯤꯅ ꯄꯨꯈꯤꯕ ꯅꯆꯥ ꯑꯇꯣꯝꯕꯤ ꯑꯗꯨꯁꯨ ꯅꯤꯡꯁꯤꯡꯂꯤ ꯅꯠꯇ꯭ꯔꯥ? ꯍꯜꯂꯛꯑꯔꯣꯏ, ꯍꯜꯂꯛꯑꯔꯣꯏ ꯃꯥꯗꯤ꯫ ꯁꯅꯥꯁꯨ ꯍꯤꯡꯆꯥꯕꯤ ꯑꯃꯅ ꯍꯅꯨꯕꯤ ꯑꯣꯟꯗꯨꯅ ꯄꯨꯒꯦ ꯇꯧꯔꯝꯕꯗꯒꯤ ꯑꯩꯅ ꯀꯟꯈꯤꯕ ꯅꯠꯇ꯭ꯔꯣ? ꯃꯉꯣꯟꯗ ꯑꯩꯒꯤ ꯂꯃꯟ ꯑꯃ ꯇꯣꯜꯂꯤꯕꯅꯤ꯫" "ꯑꯩꯒꯤ ꯍꯧꯈꯤꯕ ꯋꯥꯔꯤ ꯅꯪꯅ ꯄꯨꯊꯣꯛꯄꯒꯤ ꯀꯔꯤ ꯅꯇꯤꯛ ꯂꯩ? ꯅꯪ ꯁꯦꯅꯥꯄꯇꯤ ꯐꯝ ꯑꯁꯤꯗꯒꯤ ꯑꯩꯅ ꯂꯧꯊꯣꯛꯄ꯫" "ꯍꯩ, ꯀꯟꯅ ꯂꯥꯎꯒꯅꯨ꯫ ꯑꯩꯅ ꯅꯨꯡꯇꯤꯒꯤ ꯊꯥꯡ ꯑꯁꯤ ꯃꯌꯥ ꯏꯠꯂꯤꯕꯒꯤ ꯃꯔꯝ ꯑꯁꯤ ꯅꯪꯒꯤ ꯅꯃꯥꯡꯗ ꯁꯣꯏꯗꯅ ꯎꯠꯀꯅꯤ꯫ ꯅꯪꯅ ꯅꯤꯡꯊꯧ ꯑꯣꯏꯖꯩ ꯍꯥꯏꯕ ꯈꯛꯇꯅꯤ꯫ ꯃꯅꯨꯡꯗ ꯂꯩꯔꯤꯕ ꯂꯥꯟꯃꯤ ꯑꯁꯤꯗ ꯑꯩꯒꯤ ꯅꯥꯀꯟꯗ ꯂꯦꯞꯂꯛꯀꯗꯕ ꯇꯪꯈꯥꯏ ꯑꯃꯗꯤ ꯌꯥꯎꯔꯤ ꯍꯥꯏꯕꯁꯦ ꯅꯪꯁꯨ ꯈꯪꯉꯨ꯫" ꯑꯁꯤ ꯍꯥꯏꯔꯝꯂꯒ ꯚꯥꯁꯀꯔ ꯌꯥꯝꯅ ꯁꯥꯎꯅ ꯊꯣꯛꯈꯤ꯫ ꯁꯅꯥꯒꯤ ꯂꯩꯐꯝ ꯇꯝꯅ ꯂꯥꯛꯄꯗ ꯑꯍꯜ ꯈꯔꯅ ꯁꯅꯥ ꯂꯨꯄꯥ ꯃꯌꯥꯝ ꯌꯥꯎꯅ ꯁꯒꯣꯜ ꯗꯣꯂꯥꯏ ꯆꯤꯡꯕꯗꯨ ꯎꯔꯝꯃꯤ꯫ "ꯍꯩꯁ, ꯁꯅꯥ ꯑꯁꯤꯗꯤ ꯑꯣꯟꯊꯣꯛꯅ ꯌꯥꯝꯈ꯭ꯔꯦꯗ꯫ ꯃꯁꯤ ꯃꯨꯜꯂꯒ ꯂꯧꯍꯧꯗꯕ ꯌꯥꯗꯦ꯫" ꯑꯁꯤ ꯍꯥꯏꯔꯒ ꯃꯈꯣꯏꯒꯤ ꯃꯅꯥꯛꯇ ꯊꯥꯡꯗꯨ ꯃꯔꯦꯡꯕꯥꯟꯗ ꯊꯝꯗꯨꯅ ꯆꯪꯂꯛꯏ꯫ ꯁꯅꯥꯗꯨ ꯁꯣꯔ ꯁꯥꯡꯅ ꯑꯃꯨꯛꯇꯪ ꯍꯣꯟꯗꯣꯛꯂꯒ ꯃꯆꯤꯟꯗ ꯁꯣꯜꯂꯛꯏ, "ꯀꯔꯤꯒꯤꯅꯣ ꯑꯩꯅ ꯑꯁꯥꯎꯕ ꯑꯁꯤ ꯐꯥꯊꯕ ꯉꯝꯗ꯭ꯔꯤꯕ? ꯃꯁꯤ ꯄꯨꯝꯅꯃꯛ ꯁꯦꯅꯥꯄꯇꯤ ꯅꯪꯅ ꯊꯣꯛꯍꯟꯕ ꯉꯥꯛꯇꯅꯤ꯫ ꯃꯍꯥꯛꯅ ꯃꯔꯝ ꯑꯣꯏꯔꯒ ꯉꯁꯤꯗꯤ ꯑꯩꯒꯤ ꯆꯤꯟ ꯑꯁꯤꯗ ꯐꯖꯕ ꯋꯥꯍꯩ ꯑꯃꯠꯇ ꯊꯣꯛꯎ ꯍꯥꯏꯕ ꯌꯥꯗ꯭ꯔꯦ꯫" ꯃꯍꯥꯛ ꯈꯜꯂꯨ ꯈꯜꯂꯨꯔꯒ ꯌꯥꯝꯅ ꯅꯨꯡꯉꯥꯏꯔꯛꯇ꯭ꯔꯦ꯫ ꯊꯣꯛꯈ꯭ꯔꯤꯕ ꯑꯍꯜꯁꯤꯡ ꯑꯗꯨ ꯀꯣꯅꯨꯡꯒꯤ ꯊꯣꯡꯖꯥꯎ ꯂꯥꯟꯈ꯭ꯔꯕ꯭ꯔꯥ? ꯂꯥꯜꯂꯝꯗꯕ ꯊꯣꯛꯂꯕꯗꯤ ꯃꯍꯥꯛꯅ ꯂꯨꯍꯣꯡꯕ ꯌꯥꯗꯕꯒꯤ ꯃꯔꯝ ꯍꯥꯏꯒꯦ ꯈꯟꯗꯨꯅ ꯗꯔꯕꯥꯔꯗꯒꯤ ꯊꯣꯔꯛꯏ꯫